ꯀꯃꯥꯂꯤꯅꯤꯗꯣ ꯃꯆꯥ ꯑꯍꯨꯝꯅ ꯃꯂꯥꯌꯥꯕꯨ ꯌꯥꯝꯅ ꯋꯥꯔꯧꯅ ꯃꯄꯤ ꯇꯥꯕ ꯃꯈꯩ ꯀꯞꯂꯒ ꯃꯥꯒꯤ ꯀꯥꯗ ꯆꯪꯂꯛꯈꯤꯕꯗꯨꯗ ꯁꯥꯎꯕꯅ ꯃꯁꯥꯗꯣ ꯃꯩ ꯍꯧꯔꯦ꯫ ꯐꯝꯂꯝꯕꯗꯒꯤ ꯐꯨꯛ ꯂꯥꯎꯅ ꯍꯧꯒꯠꯂꯒ ꯃꯈ꯭ꯋꯥꯡꯒꯗꯣ ꯃꯦꯠꯂꯒ ꯀꯞꯉꯥꯡ ꯇꯧꯅ ꯍꯥꯏꯔꯛꯂꯝꯃꯤ, "ꯍꯥꯏ, ꯃꯧ ꯑꯍꯜ, ꯃꯧ ꯌꯥꯏꯃ, ꯅꯈꯣꯏ ꯑꯅꯤ ꯇꯥꯕ꯭ꯔꯣ? ꯑꯩꯒꯤ ꯏꯆꯥ ꯁꯤꯔꯦ꯫ ꯑꯩꯒꯤ ꯏꯆꯥ ꯇꯣꯝꯕꯤ ꯃꯂꯥꯌꯥ ꯁꯤꯔꯦ꯫ ꯃꯃꯥ ꯑꯩꯅ ꯌꯥꯝꯅ ꯄꯥꯝꯃꯨꯅ ꯊꯝꯖꯕꯤ ꯇꯣꯝꯕꯤꯗꯣ ꯉꯁꯤ ꯁꯤꯔꯦ꯫ ꯍꯩ, ꯅꯕꯥꯅꯤ ꯍꯧꯒꯠꯂꯣ꯫ ꯀꯔꯤꯒꯤꯅꯣ ꯇꯨꯃꯤꯟꯅ ꯁꯨꯝ ꯐꯝꯂꯒ ꯂꯩꯔꯤꯗꯨꯕꯣ? ꯅꯆꯟꯗꯣ ꯁꯤꯔꯕꯅꯤꯅ ꯌꯨꯝꯁꯦ ꯁꯤꯠ ꯁꯤꯠ ꯅꯥꯟꯅ ꯁꯦꯡꯗꯣꯛꯎ꯫ ꯆꯐꯨ ꯎꯌꯥꯟꯒꯗꯣ ꯐꯦꯡꯗꯣꯛꯎ꯫ ꯃꯐꯤ ꯃꯔꯣꯜꯁꯤꯡꯗꯣ ꯂꯣꯏꯅ ꯄꯨꯊꯣꯛꯎ꯫ ꯃꯩ ꯊꯥꯗꯣꯛꯀꯦ꯫" ꯀꯃꯥꯂꯤꯅꯤꯗꯣ ꯉꯥꯡ ꯉꯥꯡꯗꯨꯅ ꯃꯆꯥꯅꯨꯄꯤꯒꯤ ꯀꯥꯗ ꯌꯥꯝ ꯁꯥꯎꯅ ꯆꯦꯟꯁꯤꯟꯈ꯭ꯔꯦ꯫ ꯑꯗꯨꯒ ꯎꯄꯨꯗ ꯃꯁꯥ ꯅꯥꯟꯅ ꯊꯨꯞꯂꯒ ꯂꯩꯔꯤꯕ ꯃꯂꯥꯌꯥꯒꯤ ꯐꯅꯦꯛ ꯐꯤꯔꯣꯜ ꯃꯌꯥꯝꯗꯣ ꯎꯄꯨꯗꯣ ꯈꯪꯍꯥꯡ ꯍꯥꯡꯂꯒ ꯂꯥꯛ ꯂꯥꯛꯇꯅ ꯂꯪꯊꯣꯔꯛꯏ꯫ ꯑꯌꯨꯛ ꯅꯨꯃꯤꯗꯥꯡ ꯁꯤꯖꯤꯟꯅꯕ ꯐꯤꯌꯥꯟꯗ ꯇꯣꯉꯥꯟꯅ ꯌꯥꯜꯂꯤꯕ ꯐꯤꯁꯤꯡꯗꯨꯁꯨ ꯂꯧꯊꯣꯛꯑꯒ ꯂꯣꯏꯅ ꯆꯈꯥꯏꯔꯦ꯫ ꯃꯧ ꯑꯅꯤꯗꯨꯁꯨ ꯄ꯭ꯔꯞ ꯄ꯭ꯔꯞ ꯆꯪꯁꯤꯜꯂꯛꯏ꯫ ꯑꯗꯨꯕꯨ ꯃꯃꯥ ꯏꯕꯦꯝꯃ ꯀꯃꯥꯂꯤꯅꯤꯅ ꯃꯆꯥꯅꯨꯄꯤ ꯃꯂꯥꯌꯥꯒꯤ ꯐꯤꯔꯣꯜ ꯃꯌꯥꯝꯗꯨ ꯂꯣꯏꯅ ꯆꯈꯥꯏꯔꯒ ꯂꯩꯔꯝꯕꯗꯨ ꯎꯕꯗ ꯃꯧ ꯑꯍꯜ ꯁꯨꯅꯤꯅ ꯇꯍꯥ ꯇꯍꯥ, "ꯏꯃꯥ, ꯏꯃꯥ ꯏꯕꯦꯝꯃ, ꯀꯩꯅꯣ ꯇꯧꯕꯤꯔꯤꯕꯗꯨꯕꯣ? ꯑꯩꯈꯣꯏ ꯇꯣꯝꯕꯤꯒꯤ ꯐꯤꯔꯣꯜ ꯃꯌꯥꯝꯁꯦ ꯂꯣꯏꯅ ꯆꯈꯥꯏꯔꯦ꯫ ꯏꯃꯥ, ꯌꯥꯔꯦꯁꯦ, ꯇꯣꯛꯄꯤꯔꯣꯁꯦ, ꯂꯣꯏꯅ ꯆꯈꯥꯏꯔꯦ꯫" ꯑꯗꯨꯕꯨ ꯁꯥꯎꯕꯅ ꯃꯩ ꯍꯧꯔꯕꯤ ꯀꯃꯥꯂꯤꯅꯤꯗꯣ ꯍꯟꯗꯦ, ꯃꯃꯧ ꯑꯍꯜ ꯁꯨꯅꯤꯗ ꯑꯣꯟꯁꯤꯜꯂꯒ ꯌꯥꯝ ꯁꯥꯎꯅ ꯍꯥꯏꯔꯦ, "ꯍꯩ, ꯃꯩꯈꯦꯠ ꯄꯨꯊꯣꯔꯛꯑꯣ꯫ ꯃꯥꯒꯤ ꯐꯤꯔꯣꯜ ꯃꯌꯥꯝꯁꯦ ꯍꯧꯖꯤꯛꯃꯛꯅꯦ ꯑꯩꯒꯤ ꯃꯥꯡꯗ ꯃꯩ ꯊꯥꯗꯣꯛꯑꯣ꯫ ꯏꯃꯥ ꯌꯦꯡꯒꯦ꯫" "ꯑꯁ, ꯏꯃꯥ, ꯍꯥꯏꯍꯩꯗꯤ, ꯇꯧꯍꯩꯗꯤ, ꯏꯆꯟꯗꯣ ꯁꯤꯈꯤ ꯅꯥꯈꯤꯕꯁꯨ ꯅꯠꯇꯦ꯫" "ꯀꯔꯤꯒꯤ ꯍꯥꯏꯍꯩꯗꯕ? ꯍꯥ? ꯀꯔꯤꯒꯤ ꯇꯧꯍꯩꯗꯕ? ꯃꯃꯥ ꯃꯄꯥꯕꯨ ꯆꯉꯥꯟ ꯍꯥꯠꯄ ꯉꯝꯕꯤ ꯃꯆꯥ, ꯂꯣꯏꯅ ꯊꯥꯗꯣꯛꯀꯦ꯫ ꯃꯩꯈꯦꯠꯇꯨ ꯄꯨꯊꯣꯔꯛꯎꯅꯦ꯫" ꯀꯃꯥꯂꯤꯅꯤꯗꯨ ꯆꯥꯏꯔꯤꯕ ꯐꯤ ꯃꯌꯥꯝꯗꯣ ꯃꯊꯛꯇ ꯐꯝꯊꯈ꯭ꯔꯦ꯫ ꯑꯗꯨꯒ ꯃꯥꯒꯤ ꯃꯆꯥ ꯇꯣꯝꯕꯤ ꯃꯂꯥꯌꯥꯅ ꯂꯤꯠꯂꯝꯕ ꯐꯨꯔꯤꯠ ꯑꯃ ꯂꯧꯈꯠꯂꯒ ꯐꯨꯔꯤꯠꯇꯣ ꯃꯊꯥꯗ ꯆꯦꯠꯅ ꯀꯣꯜꯂꯒ ꯀꯞꯂꯝꯃꯤ, ꯃꯂꯥꯌꯥꯕꯨ ꯀꯧꯔꯒ, "ꯏꯆꯥ ꯇꯣꯝꯕꯤ, ꯅꯪꯅ ꯆꯠꯂꯤꯕꯗꯨꯕꯨ ꯀꯗꯥꯏꯗꯅꯣ? ꯅꯪꯅ ꯅꯃꯥ ꯅꯄꯥ ꯅꯕꯨꯡꯁꯤꯡꯒꯤ ꯃꯥꯌꯣꯛꯇ ꯆꯞ ꯌꯨꯡꯅ ꯂꯦꯞꯂꯒ ꯊꯥꯡꯂꯤꯕ ꯈꯣꯡꯊꯥꯡꯗꯣ ꯏꯆꯥꯒꯤ ꯑꯐꯕ ꯈꯣꯡꯊꯥꯡ ꯑꯣꯏꯔꯣꯏꯌꯦ, ꯏꯃꯥꯒꯤ ꯇꯣꯝꯕꯤ꯫" ꯃꯥꯂꯦꯝꯗꯣ ꯃꯥꯒꯤ ꯀꯥꯗ ꯊꯥꯔꯤꯕ ꯁꯣꯐꯥꯗꯨꯗ ꯇꯨꯃꯤꯟ ꯐꯝꯂꯤ꯫ ꯃꯆꯟꯕꯨ ꯅꯤꯡꯁꯤꯡ ꯅꯤꯡꯁꯤꯡꯂꯒ ꯃꯄꯤꯁꯨ ꯂꯦꯞꯄ ꯂꯩꯇꯅ ꯁꯤꯟꯊꯔꯤ꯫ ꯃꯂꯥꯌꯥꯒꯤ ꯀꯥꯗ ꯃꯃꯥ ꯏꯕꯦꯝꯃ ꯀꯃꯥꯂꯤꯅꯤꯅ ꯂꯥꯎ ꯈꯣꯡꯅ ꯀꯞꯂꯤꯕꯗꯨ ꯇꯥꯕꯗ ꯃꯥꯂꯦꯝꯗ ꯐꯨꯛ ꯍꯧꯒꯠꯂꯒ ꯃꯥꯒꯤ ꯀꯥꯗꯒꯤ ꯊꯣꯔꯛꯑꯒ ꯃꯆꯟꯒꯤ ꯀꯥꯗ ꯆꯦꯟꯁꯤꯜꯂꯛꯏ꯫ ꯑꯗꯨꯕꯨ ꯀꯥꯗꯨꯗ ꯇꯧꯔꯝꯂꯤꯕꯗꯨ ꯎꯕꯗ ꯃꯥꯂꯦꯝꯗꯣ ꯃꯃꯥꯒꯤ ꯃꯅꯥꯛꯇ ꯄ꯭ꯔꯞ ꯄ꯭ꯔꯞ ꯆꯪꯁꯤꯜꯂꯛꯑꯒ, "ꯏꯃꯥ, ꯀꯩꯅꯣ ꯇꯧꯔꯤꯗꯨꯕꯣ? ꯉꯥꯎꯔꯕ꯭ꯔꯣ? ꯐꯤꯔꯣꯜꯁꯤꯡꯁꯦ ꯀꯩꯒꯤ ꯆꯈꯥꯏꯔꯤꯅꯣ? ꯂꯣꯏꯅ ꯃꯣꯠꯂꯅꯤꯌꯦ!" ꯀꯃꯂꯤꯅꯤꯅ, "ꯉꯥꯎꯔꯦ, ꯏꯃꯥ ꯉꯥꯎꯔꯦ꯫ ꯏꯆꯥ ꯅꯨꯄꯤ ꯂꯝꯍꯦꯟꯕꯤ ꯇꯧꯉꯝꯕꯤ ꯑꯃ ꯄꯣꯛꯂꯨꯗꯅ ꯅꯃꯥꯁꯤ ꯉꯥꯎꯔꯒ ꯆꯠꯀꯗꯧꯔꯕꯅꯤ꯫ ꯉꯁꯥꯏ ꯅꯪ ꯄꯥꯕꯨꯡꯒ ꯏꯕꯥꯅꯤ ꯂꯨꯍꯣꯡꯕ ꯆꯠꯂꯝꯗꯥꯏꯗ ꯏꯃꯥꯒꯤ ꯕꯦꯒꯁꯦ ꯐꯥꯛꯍꯧꯕꯅꯤ꯫ ꯕꯦꯒꯇ ꯌꯥꯎꯕ ꯄꯩꯁꯥ ꯑꯔꯩꯈꯩꯅꯦ ꯂꯧꯊꯣꯛꯑꯒꯅꯦ ꯅꯣꯛꯃꯤ ꯅꯣꯛꯃꯤ, ꯏꯃꯥ, ꯑꯩ ꯀꯦꯕꯤꯒꯦ ꯍꯥꯏꯔꯝꯂꯒꯅꯦ, ꯏꯃꯥꯅ ꯆꯠꯂꯝꯗꯥꯏꯗ ꯄꯥꯎꯗꯔꯕꯨ ꯊꯥꯕꯤꯕꯋꯣ, ꯁꯝꯕꯨ ꯄꯨꯟꯕꯤꯕꯋꯣ, ꯐꯤꯕꯨ ꯏꯟꯕꯤꯕꯋꯣ, ꯏꯃꯥ, ꯏꯃꯥ ꯌꯥꯝ ꯆꯥꯛꯏ꯫ ꯏꯃꯥꯒꯤ ꯇꯣꯝꯕ, ꯏꯃꯥ ꯌꯥꯝ ꯆꯥꯛꯏ꯫ ꯅꯨꯡꯁꯤꯈ꯭ꯔꯕ, ꯐꯖꯈ꯭ꯔꯕꯤ ꯑꯩꯒꯤ ꯏꯆꯥꯗꯣ ꯃꯤꯒꯤ ꯑꯣꯏꯈ꯭ꯔꯦꯗꯅ, ꯑꯗꯨꯁꯨ ꯃꯃꯥ ꯑꯩꯅ ꯄꯥꯝꯗꯕ ꯏꯃꯨꯡꯗꯨꯗ꯫" ꯃꯥꯂꯦꯝꯅ ꯋꯥꯗꯣ ꯃꯔꯛ ꯐꯠ ꯊꯠꯈ꯭ꯔꯦ꯫ "ꯌꯥꯔꯦꯁꯦ ꯏꯃꯥ, ꯇꯣꯛꯑꯁꯦ꯫ ꯀꯩꯁꯨ ꯈꯜꯂꯨꯔꯅꯨ꯫ ꯂꯧ, ꯏꯃꯥ ꯋꯥꯔꯝꯂꯅꯤ, ꯄꯣꯊꯥꯔꯣ꯫" ꯋꯥꯗꯣ ꯍꯥꯏꯔꯝꯂꯒ ꯃꯥꯂꯦꯝꯅ ꯃꯃꯥꯕꯨ ꯄꯝꯕꯣꯏ ꯊꯥꯡꯕꯣꯏ ꯇꯧꯔꯒ ꯃꯥꯒꯤ ꯀꯥꯗ ꯄꯨꯁꯟꯈ꯭ꯔꯦ꯫ ꯃꯧ ꯑꯅꯤꯗꯨ ꯇꯨꯃꯤꯟꯅ ꯂꯦꯞꯂꯒ ꯌꯦꯡꯍꯧꯏ꯫ ꯃꯧ ꯑꯍꯜ ꯁꯨꯅꯤꯅ ꯃꯧ ꯌꯥꯏꯃꯗ ꯑꯣꯟꯁꯤꯜꯂꯒ, "ꯔꯤꯅꯥ, ꯏꯕꯦꯝꯃꯒꯤ ꯐꯤꯁꯤꯡꯁꯦ ꯂꯧꯈꯠꯂꯒ ꯂꯣꯏꯅ ꯑꯝꯇ ꯊꯨꯞꯆꯤꯟꯁꯤꯁꯦ꯫" "ꯍꯣꯏ, ꯏꯆꯦ꯫" ꯃꯧ ꯑꯅꯤꯗꯣ ꯃꯂꯌꯥꯒꯤ ꯆꯥꯏꯔꯤꯕ ꯐꯤ ꯃꯌꯥꯝꯗꯣ ꯂꯧꯈꯠꯂꯒ ꯐꯃꯨꯡꯗ ꯄꯨꯂꯞ ꯊꯝꯃꯤ꯫ ꯑꯗꯨꯒ ꯐꯤꯁꯤꯡꯗꯣ ꯊꯨꯞꯃꯤꯟꯅꯔꯝꯃꯤ꯫ ꯃꯥꯂꯦꯝꯅ ꯃꯃꯥꯕꯨ ꯃꯥꯒꯤ ꯀꯥꯗ ꯄꯨꯁꯤꯜꯂꯒ ꯊꯦꯝꯅꯧ ꯇꯧꯗꯨꯅ ꯄꯣꯊꯥꯍꯟꯈ꯭ꯔꯦ꯫ ꯀꯃꯂꯤꯅꯤꯁꯨ ꯀꯞꯄ ꯌꯥꯕ ꯀꯞꯂꯒ ꯋꯥꯔ ꯃꯥꯜꯂꯦ꯫ ꯃꯆꯥꯅꯨꯄꯥ ꯃꯥꯂꯦꯝꯒꯤ ꯀꯥꯗ ꯑꯗꯨꯃꯛ ꯇꯨꯝꯊꯈ꯭ꯔꯦ꯫ ꯀꯤꯆꯟꯗꯅꯤ ꯃꯌꯥꯝꯗꯣ ꯆꯥꯛ ꯏꯁꯤꯡ ꯇꯣꯛꯑ ꯃꯇꯨꯡꯗ ꯆꯥꯏꯔꯤꯕ ꯃꯌꯥꯝꯗꯣ ꯁꯠ ꯁꯠ ꯂꯣꯏꯁꯤꯜꯂꯤ꯫ ꯃꯂꯌꯥꯁꯨ ꯂꯣꯏꯁꯤꯟꯕꯗꯣ ꯌꯥꯎꯔꯤ꯫ ꯅꯥꯎꯕꯤꯅ, "ꯏꯅꯝꯃ, ꯑꯩꯈꯣꯏ ꯂꯣꯏꯁꯤꯜꯂꯒꯦ, ꯏꯅꯝꯃꯗꯤ ꯄꯣꯊꯥꯕꯤꯔꯣ꯫" "ꯌꯥꯅꯤꯌꯦ, ꯑꯩꯁꯨ ꯌꯥꯎꯒꯦ, ꯄꯨꯟꯅ ꯑꯗꯨꯃꯛ ꯂꯣꯏꯁꯤꯟꯃꯤꯟꯅꯔꯁꯦ꯫" "ꯌꯥꯗꯦ, ꯌꯥꯗꯦ ꯏꯅꯝꯃ, ꯉꯁꯤꯗꯪ ꯂꯥꯛꯑꯒ ꯀꯩꯗꯧꯕ ꯌꯥꯎꯗꯣꯏꯅꯣ? ꯑꯩꯈꯣꯏ ꯇꯧꯒꯦꯕ, ꯏꯅꯝꯃ ꯌꯥꯎꯔꯅꯨ꯫ ꯍꯌꯦꯡ ꯂꯨꯍꯣꯡꯂꯕ ꯃꯇꯨꯡꯗꯒꯤꯗꯤ ꯏꯅꯝꯃꯒꯤ ꯃꯊꯧ ꯂꯣꯏꯅ ꯑꯣꯏꯔꯗꯕꯅꯤ꯫ ꯉꯁꯤꯗ ꯂꯥꯛꯄꯗ ꯉꯥꯏꯔꯤꯕꯅꯤꯅ ꯏꯅꯝꯃ ꯌꯥꯎꯕꯤꯔꯅꯨ, ꯑꯩꯈꯣꯏ ꯂꯣꯏꯅ ꯂꯣꯏꯁꯤꯜꯂꯒꯦ꯫" ꯃꯂꯌꯥꯅ, "ꯄꯨꯟꯅ ꯁꯨꯝ ꯂꯣꯏꯁꯤꯟꯃꯤꯟꯅꯔꯁꯨ ꯌꯥꯕꯗꯨꯗ꯫" ꯅꯥꯎꯕꯤꯅ ꯌꯥꯗꯗꯅ ꯃꯂꯌꯥꯗꯣ ꯕꯦꯁꯤꯟꯗꯨꯗ ꯃꯈꯨꯠꯇꯣ ꯆꯥꯝꯊꯣꯛꯍꯜꯂꯤ, ꯑꯗꯨꯒ ꯇꯥꯋꯦꯜ ꯃꯆꯥ ꯑꯃ ꯄꯤꯔꯒ ꯃꯈꯨꯠꯇꯣ ꯇꯩꯊꯣꯛꯍꯜꯂꯤ꯫ ꯁꯅꯥꯍꯟꯕꯤꯗꯣ ꯃꯃꯧꯕꯨ ꯌꯦꯡꯂꯒ ꯌꯥꯝ ꯅꯨꯡꯁꯤꯅ, "ꯏꯕꯦꯝꯃ, ꯂꯥꯛꯑꯣ ꯂꯥꯛꯑꯣ, ꯌꯥꯎꯔꯅꯨ ꯏꯃꯧꯁꯤꯗꯤ꯫ ꯅꯆꯟꯁꯤꯡꯅꯅꯦ ꯂꯣꯏꯁꯤꯟꯖꯔꯅꯤ꯫ ꯏꯃꯧꯗꯤꯅꯦ ꯄꯣꯊꯥꯖꯔꯣ꯫ ꯉꯁꯤꯗꯅꯤ ꯏꯃꯧꯅ ꯄꯣꯊꯥꯗꯧꯔꯤꯁꯦ꯫ ꯂꯨꯍꯣꯡꯈ꯭ꯔꯗꯤꯅꯦ ꯑꯃꯨꯛꯇꯣꯏꯕ ꯅꯪ ꯇꯥꯝꯆꯧꯒꯤ ꯄꯥꯈꯣꯟꯗꯅꯦ ꯏꯃꯧꯁꯦ ꯍꯧꯗꯅ ꯆꯦꯟꯅꯤꯡꯉꯛꯇꯧꯔꯤꯕꯅꯤ꯫ ꯅꯪ ꯇꯥꯝꯆꯧꯒꯤ ꯑꯣꯐꯤꯁ ꯆꯠꯄ ꯅꯪꯅꯕ ꯆꯥꯛ ꯊꯣꯡꯕ, ꯐꯤ ꯁꯨꯕ, ꯈꯣꯡꯎꯞ ꯁꯦꯡꯕ, ꯑꯃꯨꯛꯇꯣꯏꯕꯅꯦ ꯅꯪꯅꯕ ꯍꯣꯠꯅꯕꯗ ꯏꯃꯧꯁꯦ ꯌꯥꯝ ꯋꯥꯖꯗꯧꯔꯤꯅꯤ꯫ ꯑꯦꯟꯁꯥꯡꯁꯨꯅꯦ ꯃꯊꯦꯜ ꯑꯃꯅꯤꯅꯒ ꯌꯥꯕ ꯅꯠꯇꯦ, ꯃꯈꯜ ꯃꯈꯜꯅꯦ ꯊꯣꯡꯗꯧꯔꯤꯕ꯫ ꯏꯃꯥꯁꯦ ꯋꯥꯕꯅ ꯂꯣꯏꯔꯕꯅꯤ ꯃꯥꯒꯤ ꯁꯦꯕꯥ ꯍꯣꯠꯅꯕꯅ꯫ ꯍꯧꯖꯤꯛꯇꯤꯅꯦ ꯏꯃꯥ ꯌꯥꯝ ꯅꯨꯡꯉꯥꯏꯔꯦ꯫ ꯏꯃꯧ ꯂꯥꯛꯑꯕꯅꯤꯅ ꯏꯃꯧꯒꯤ ꯁꯦꯕꯥꯗ ꯏꯃꯥꯁꯤ ꯄꯣꯊꯥꯔꯒꯦ꯫ ꯂꯥꯛꯑꯣ ꯂꯥꯛꯑꯣ, ꯏꯃꯥꯒ ꯐꯝꯃꯨꯔꯁꯤ꯫ ꯅꯆꯟꯁꯤꯡꯁꯨꯅꯦ ꯂꯣꯏꯔꯒ ꯃꯥꯏ ꯊꯣꯛꯆꯔꯛꯑꯅꯤ꯫" ꯃꯂꯌꯥꯗꯣ ꯃꯅꯦꯝ ꯏꯕꯦꯝꯃ ꯁꯅꯥꯍꯟꯕꯤꯗꯨ ꯌꯦꯡꯂꯒ ꯇꯞꯅ ꯅꯣꯛꯂꯛꯏ꯫ ꯑꯗꯨꯒ ꯃꯅꯤ ꯃꯃꯧ ꯇꯨꯡꯗ ꯃꯥꯡꯗ ꯊꯣꯛꯃꯤꯟꯅꯔꯛꯇꯨꯅ ꯃꯌꯥꯏ ꯀꯥꯒꯤ ꯁꯣꯐꯥꯗꯨꯗ ꯐꯝꯃꯤꯟꯅꯔꯤ꯫ ꯁꯅꯥꯍꯟꯕꯤꯅ ꯃꯃꯧꯕꯨ ꯌꯦꯡꯗꯨꯅ ꯑꯃꯨꯛꯁꯨ ꯍꯥꯏꯔꯛꯏ, "ꯁꯦ ꯁꯦ, ꯇꯨꯝꯕꯁꯨ ꯉꯜꯂꯤ, ꯏꯃꯥꯒ ꯉꯥꯏꯍꯥꯛ ꯐꯝꯈꯤꯁꯤ, ꯅꯆꯟꯁꯤ ꯉꯥꯏꯕ ꯑꯣꯏꯅ꯫" "ꯍꯣꯏ ꯏꯃꯥ꯫" ꯁꯅꯥꯍꯟꯕꯤꯗꯤ ꯃꯃꯧ ꯂꯥꯛꯄꯁꯤꯗ ꯍꯔꯥꯎꯕꯅ ꯂꯣꯏꯔꯦ꯫ ꯃꯃꯧꯕꯨ ꯅꯨꯡꯁꯤꯖꯕꯅꯁꯨ ꯑꯃꯨꯛꯇꯣꯏꯕ ꯂꯣꯏꯔꯦ꯫ ꯃꯅꯥꯛꯇ ꯐꯝꯂꯤꯕ ꯃꯃꯧꯒꯤ ꯃꯀꯣꯛꯇꯨꯗ ꯃꯈꯨꯠꯅ ꯇꯞꯅ ꯇꯞꯅ ꯅꯥꯜꯂꯤ꯫ ꯄ꯭ꯔꯦꯃꯤꯒ ꯔꯤꯇꯥꯒ ꯅꯥꯎꯕꯤꯒꯁꯨ ꯊꯕꯛ ꯏꯪꯈꯥꯡ ꯇꯧꯔꯤꯕꯗꯨ ꯂꯣꯏꯁꯤꯟꯗꯨꯅ ꯊꯣꯛꯂꯛꯑꯒ ꯁꯣꯐꯥꯗꯨꯗ ꯄꯨꯟꯅ ꯐꯝꯂꯒ ꯅꯣꯛ ꯅꯣꯛꯇꯅ ꯋꯥꯔꯤ ꯁꯥꯟꯅꯔꯤ꯫ ꯄ꯭ꯔꯦꯃꯤꯅ ꯃꯂꯌꯥꯗ ꯑꯣꯟꯁꯤꯜꯂꯛꯏ꯫ "ꯏꯅꯝꯃ, ꯏꯅꯝꯃꯁꯤ ꯆꯍꯤ ꯀꯌꯥ ꯁꯨꯔꯒꯦ?" "25 ꯁꯨꯔꯦ꯫" ꯅꯥꯎꯕꯤꯅ ꯑꯃꯨꯛ, "ꯑꯗꯨꯗꯤ ꯑꯩꯈꯣꯏ ꯇꯥꯝꯆꯧꯅ ꯏꯅꯝꯃꯗꯒꯤ ꯌꯥꯝ ꯍꯜꯂꯤ꯫ ꯇꯥꯝꯆꯧꯗꯤ ꯆꯍꯤ 31 ꯁꯨꯔꯝꯂꯅꯤ꯫" ꯅꯥꯎꯕꯤꯒꯤ ꯋꯥꯗꯨꯗ ꯁꯅꯥꯍꯟꯕꯤꯗꯣ ꯇꯍꯥ ꯇꯍꯥ ꯑꯃꯨꯛ ꯍꯥꯏꯔꯛꯏ꯫ "ꯍꯩ, ꯌꯥꯝ ꯍꯟꯕ ꯅꯠꯇꯦꯗ, ꯆꯍꯤ 5-6 ꯃꯨꯛꯇꯅꯤ꯫" "ꯍꯟꯗꯦ, ꯍꯟꯗꯦ, ꯅꯆꯥꯅꯨꯄꯥ ꯌꯥꯝ ꯑꯉꯥꯡꯅꯤꯀꯣ, ꯈꯔ ꯂꯤꯖꯕꯒꯤ ꯋꯥꯅꯤ, ꯃꯆꯥ ꯀꯟꯈꯠꯄꯤꯒ ꯇꯧꯏ ꯑꯩꯈꯣꯏ ꯃꯥꯆꯧꯕꯤꯁꯦ꯫" "ꯍꯩ, ꯀꯟꯈꯠꯄ ꯅꯠꯇꯦꯅꯦ꯫" "ꯍꯣꯏ, ꯍꯣꯏ, ꯅꯆꯥꯅꯨꯄꯥ ꯑꯔꯤꯕꯁꯦ ꯌꯥꯝ ꯅꯧꯔꯤ, ꯏꯟꯈꯠꯂꯛꯄꯗ ꯉꯥꯏꯔꯤꯕꯅꯤ꯫" ꯅꯥꯎꯕꯤꯒꯤ ꯋꯥꯗꯨꯗ ꯃꯌꯥꯝꯅ ꯄꯨꯟꯅ ꯅꯣꯛꯃꯤꯟꯅꯩ꯫ ꯇꯥꯟꯖꯥꯗꯨꯗ ꯔꯤꯀꯤꯒ ꯏꯕꯣꯆꯧꯕꯒꯗꯣ ꯃꯊꯛꯇꯒꯤ ꯅꯣꯛ ꯅꯣꯛꯇꯅ ꯀꯨꯝꯊꯔꯛꯏ꯫ ꯑꯗꯨꯒ ꯃꯈꯣꯏ ꯑꯅꯤꯁꯨ ꯃꯌꯥꯝ ꯂꯩꯔꯤꯕ ꯀꯥꯗꯨꯗ ꯆꯪꯁꯤꯜꯂꯛꯑꯒ ꯁꯣꯐꯥꯗꯨꯗ ꯐꯝꯊꯔꯛꯏ꯫ ꯁꯅꯥꯍꯟꯕꯤꯗꯣ ꯔꯦꯀꯤꯗ ꯑꯣꯟꯁꯤꯜꯂꯒ, "ꯏꯕꯨꯡꯉꯣ ꯔꯦꯀꯤ, ꯏꯆꯥꯁꯨ ꯍꯟꯅꯕ ꯇꯧꯔꯣ, ꯊꯦꯡꯈꯤꯅꯕꯅꯤ꯫" "ꯍꯣꯏ ꯃꯥ, ꯍꯜꯂꯗꯧꯅꯤ꯫" "ꯈꯪꯗꯔꯦ ꯏꯕꯨꯡꯉꯣ, ꯏꯆꯥꯅꯅꯦ ꯄꯪꯋꯥꯗ ꯋꯥꯕꯤꯔꯦ ꯇꯧꯔꯤꯁꯦ꯫" "ꯀꯩꯗꯧꯕꯩ ꯋꯥꯗꯣꯏꯅꯣ ꯏꯃꯥ? ꯑꯩꯈꯣꯏ ꯃꯔꯨꯞꯀꯤꯕꯣ ꯁꯤꯁꯨ ꯏꯊꯧꯅꯤꯗ꯫" "ꯍꯣꯏ, ꯍꯣꯏ, ꯅꯣꯏ ꯃꯌꯥꯝꯅ ꯍꯣꯠꯅꯕꯤꯗꯨꯅ ꯏꯆꯥ ꯏꯃꯧ ꯄꯨꯔꯛꯄꯁꯦ ꯏꯃꯥꯗꯤ ꯑꯣꯟꯊꯣꯛꯅ ꯅꯨꯡꯉꯥꯏꯖꯈ꯭ꯔꯦ꯫ ꯍꯧꯖꯤꯛꯇꯤ ꯅꯃꯧ ꯂꯥꯛꯑꯕꯅꯤꯅ ꯏꯃꯥꯁꯨ ꯋꯥꯔꯣꯏ, ꯈꯨꯠꯇ ꯍꯥꯝꯂꯒ ꯆꯥꯔꯗꯧꯅꯤ꯫ ꯅꯆꯥꯅꯨꯄꯥ ꯏꯟꯖꯤꯅꯤꯌꯥꯔ ꯁꯥꯍꯦꯕꯀꯤ ꯁꯦꯕꯥꯒ ꯍꯣꯠꯅꯕ ꯌꯥꯔꯔꯣꯏꯀꯣ꯫ ꯏꯃꯥꯗꯤ ꯄꯣꯊꯥꯔꯒ ꯂꯩꯔꯣ꯫ ꯍꯧꯖꯤꯛꯇꯤ ꯅꯃꯧꯅ ꯏꯃꯥꯒꯤ ꯃꯍꯨꯠ ꯁꯤꯜꯂꯗꯧꯅꯤ꯫" ꯏꯕꯣꯆꯧꯕꯗꯣ ꯔꯦꯀꯤꯗ ꯄꯤꯁꯨꯝ ꯁꯨꯛꯂꯝ ꯇꯧꯅ ꯍꯥꯏꯐꯦꯠ ꯌꯦꯡꯂꯛꯏ꯫ "ꯏꯁ, ꯍꯩꯈ꯭ꯔꯕ ꯉꯥꯡꯕꯗꯤ ꯏꯇꯨ ꯋꯥꯍꯟꯕꯒ ꯌꯥꯄꯣꯟꯇꯦꯅꯦ꯫ ꯊꯕꯛ ꯁꯨꯅꯕ ꯃꯤ ꯑꯃ ꯊꯝꯗꯣꯏꯅꯤ꯫ ꯅꯍꯥꯟꯈꯩꯗꯤ ꯏꯃꯥꯅ ꯌꯥꯗꯕꯒꯤ ꯊꯝꯗꯕꯅꯤ꯫ ꯍꯧꯖꯤꯛꯇꯤ ꯌꯨꯝꯒꯤ ꯊꯕꯛ ꯏꯪꯈꯥꯡ ꯃꯌꯥꯝꯁꯦ ꯇꯧꯅꯕ ꯅꯥꯇꯩ ꯆꯥꯕ ꯃꯤ ꯑꯃ ꯊꯩꯔꯒ ꯊꯝꯗꯕ ꯌꯥꯔꯣꯏ꯫ ꯏꯃꯥꯒ ꯃꯂꯌꯥꯒꯗꯤ ꯊꯕꯛꯀ ꯍꯣꯠꯅꯍꯜꯂꯔꯣꯏ꯫ ꯅꯥꯍꯥꯟꯅ ꯂꯥꯜꯂ ꯊꯝꯗꯣꯏꯅꯤꯅꯦ꯫" ꯔꯦꯀꯤꯅ ꯃꯃꯤꯠꯇꯣ ꯑꯔꯩꯈꯩ ꯂꯥꯎꯊꯣꯛꯑꯒ ꯏꯕꯣꯆꯧꯕꯗ ꯌꯦꯡꯂꯒ ꯂꯩꯔꯦ꯫ ꯑꯗꯨꯕꯨ ꯇꯨꯃꯤꯟ ꯂꯩꯕ ꯍꯩꯇꯕꯤ ꯆꯦꯛꯂꯥꯗꯨꯗꯤ ꯍꯦꯛꯇ ꯍꯥꯏꯔꯛꯏ꯫ ꯊꯨꯈ꯭ꯔꯕ ꯃꯥꯒꯤ ꯃꯆꯤꯟꯗꯣ ꯐꯥꯖꯟ ꯄꯨꯁꯟꯕꯒ ꯉꯝꯕ ꯅꯠꯇꯦ꯫ "ꯏꯁ, ꯃꯃꯥꯏ ꯈꯨꯀꯟꯁꯦ ꯌꯦꯡꯉꯨꯅꯦ꯫ ꯀꯨꯏꯅ ꯃꯇꯨ ꯊꯤꯕ ꯈꯪꯗꯅ ꯂꯩꯔꯝꯕꯗꯒꯤ ꯏꯅꯝꯃ ꯃꯁꯛ ꯐꯖꯈ꯭ꯔꯕ ꯑꯃ ꯐꯪꯗꯣꯛꯇꯅ ꯐꯪꯕꯁꯤꯗꯅꯦ, ꯏꯀꯥꯏ ꯏꯀꯤ ꯋꯥꯡꯃ ꯂꯥꯟꯈ꯭ꯔꯦ ꯍꯥꯏꯕ ꯑꯩꯒꯤ ꯏꯃꯨꯡ ꯑꯉꯥꯡ ꯑꯔꯤꯕꯁꯦ꯫" ꯏꯕꯣꯆꯧꯕꯁꯨ ꯁꯠ ꯑꯗꯨꯃꯛ ꯈꯨꯝꯂꯛꯏ꯫ "ꯑꯩ, ꯆꯤꯡꯒꯟꯕꯤ, ꯅꯪꯅ ꯀꯔꯤ ꯈꯪꯗꯅ? ꯅꯣꯏ ꯅꯅꯝꯃꯁꯦ ꯇꯥꯝꯆꯧꯅ ꯐꯪꯗꯣꯛꯇꯅ ꯐꯪꯕꯒ ꯅꯠꯇꯦꯀꯣ꯫ ꯀꯨꯏꯔꯕꯅꯤ ꯅꯅꯝꯃꯒ ꯇꯥꯝꯆꯧꯒ ꯅꯨꯡꯁꯤꯅꯔꯛꯏꯁꯦ꯫ ꯉꯔꯥꯡꯒꯤ ꯋꯥꯒ ꯅꯠꯇ꯭ꯔꯦ꯫ ꯋꯥꯔ ꯃꯃꯥꯡꯗꯒꯤꯅꯦ ꯅꯅꯝꯃꯒ ꯑꯩꯒ ꯀꯣꯏꯅꯔꯛꯑꯕꯅꯤ꯫ ꯅꯪꯅ ꯈꯪꯁꯨ ꯈꯪꯗꯅ ꯄꯦꯄꯥ ꯄꯦꯄꯥ ꯌꯥꯝ ꯉꯥꯡꯅꯨꯀꯣ꯫" ꯏꯕꯣꯆꯧꯕꯒꯤ ꯃꯇꯧꯗꯨꯗ ꯃꯂꯌꯥꯗꯤ ꯏꯀꯥꯏꯕꯅ ꯁꯤꯔꯦ꯫ ꯃꯃꯥꯏꯗ ꯁꯨꯝ ꯂꯣꯟꯊꯈꯤꯗꯨꯅ ꯃꯥꯡꯗ ꯂꯩꯔꯤꯕ ꯇꯦꯕꯜꯗꯨꯒ ꯊꯦꯡꯅꯗꯧꯔꯤ꯫ ꯃꯕꯨꯡꯒꯤ ꯋꯥꯗꯨꯗ ꯅꯥꯎꯕꯤꯗꯣ ꯋꯥꯟꯊꯈꯩ ꯅꯣꯛꯂꯛꯏ꯫ "ꯑꯁ, ꯑꯩꯗꯤ ꯁꯤꯔꯦꯗ꯫ ꯑꯩ ꯄꯨꯛꯀꯁꯦ ꯂꯣꯏꯅ ꯅꯥꯔꯦ꯫ ꯇꯥꯝꯆꯧ, ꯌꯥꯔꯦ, ꯅꯪ ꯊꯣꯛꯈ꯭ꯔꯣ ꯆꯠꯂꯣ꯫ ꯌꯥꯝ ꯄꯛꯇ꯭ꯔꯦ ꯅꯪ꯫ ꯂꯤꯔꯤꯗꯤ ꯑꯃꯨꯛꯇꯣꯏꯕ ꯂꯣꯏꯔꯦ꯫ ꯂꯤꯔꯤ ꯃꯇꯤꯛ ꯃꯃꯥꯏꯗꯨꯁꯨ ꯈꯨꯇꯨꯝꯃꯨꯛ ꯊꯥꯔꯦ ꯍꯥꯏꯕ꯫ ꯇꯥꯝꯆꯧꯒꯤ ꯃꯍꯨꯠꯇꯅꯦ ꯑꯩꯅ ꯑꯣꯏꯅ ꯏꯀꯥꯏꯕꯤꯔꯦ꯫" "ꯀꯔꯤꯕ ꯆꯦꯛꯂꯥ? ꯑꯩꯕꯨ ꯀꯌꯥꯝ ꯂꯤꯔꯒꯦ? ꯅꯪꯁꯨ ꯃꯗꯨꯗꯤ ꯍꯥꯏꯃꯟꯗ꯭ꯔꯣ? ꯅꯣꯏ ꯅꯅꯝꯃꯒꯤ ꯃꯃꯥꯡꯁꯤꯗ ꯑꯩꯕꯨ ꯆꯉꯥ ꯊꯥꯠꯂꯦ ꯋꯥꯅꯦ꯫ ꯑꯩꯗꯤ ꯅꯣꯏ ꯅꯅꯝꯃꯗ ꯆꯍꯤ 27 28 ꯁꯨꯔꯦ ꯍꯥꯏꯔꯤꯅꯤꯅꯦ꯫" "ꯑꯩꯒꯤ ꯏꯕꯨꯡꯁꯨ ꯂꯦꯝꯖꯕꯗ ꯃꯈꯥ ꯂꯩꯀꯥꯏꯁꯤꯗ ꯆꯤꯐ ꯏꯟꯖꯤꯅꯤꯌꯥꯔ ꯏꯕꯣꯆꯧꯕ ꯍꯥꯏꯗꯅ ꯃꯃꯤꯡ ꯆꯠꯂꯤꯕꯅꯤ꯫ ꯑꯗꯣ ꯇꯥꯝꯆꯧ, ꯅꯪ ꯉꯁꯤꯗꯤ ꯌꯥꯝ ꯂꯦꯝꯗ꯭ꯔꯦ꯫ ꯀꯃꯥꯏꯅ ꯇꯧꯔꯤꯅꯣ ꯈꯪꯗꯦ꯫" "ꯏꯅꯝꯃ ꯂꯥꯛꯄꯗꯒꯤꯗꯤ ꯑꯩꯒꯤ ꯏꯕꯨꯡꯁꯦ ꯌꯥꯝ ꯂꯦꯝꯗꯕꯗ ꯂꯣꯏꯔꯦꯕ꯫ ꯅꯨꯄꯤ ꯊꯤꯔꯗꯤ ꯂꯦꯝꯅꯗꯕ꯭ꯔꯣ? ꯇꯥꯝꯆꯧ, ꯁꯤꯗꯤ ꯌꯥꯗ꯭ꯔꯦꯍꯦ꯫ ꯌꯥꯝ ꯊꯤꯅ ꯆꯒꯠꯅꯔꯦ꯫" "ꯍꯩ, ꯅꯪꯅ ꯈꯪꯄꯣꯟꯇꯦꯅꯦ꯫ ꯂꯦꯝꯊꯣꯛꯑꯒ ꯂꯩꯔꯗꯤ ꯅꯪ ꯅꯅꯝꯃ ꯐꯖꯕꯤꯁꯦ ꯀꯃꯥꯏꯅ ꯐꯪꯗꯣꯏꯕ, ꯍꯥ? ꯆꯥꯛ ꯊꯣꯡꯕꯤꯅꯕ ꯂꯩꯇꯗꯅ ꯏꯃꯥ ꯏꯆꯥ ꯆꯔꯥ ꯍꯦꯜꯂꯦ ꯍꯥꯏꯖꯤꯜꯂꯒꯅꯦ ꯌꯥꯝ ꯋꯥꯅ ꯄꯨꯔꯛꯂꯤꯕꯅꯤ꯫ ꯑꯉꯥꯡ ꯅꯪꯅꯅꯦ ꯈꯪꯄꯣꯟꯇꯦꯀꯣ꯫" ꯅꯥꯎꯕꯤꯁꯨ ꯑꯃꯨꯛ ꯊꯤꯛ ꯊꯤꯛ ꯅꯣꯛꯏ꯫ ꯃꯆꯤꯟ ꯃꯅꯥꯎꯒꯤ ꯋꯥꯗꯣ ꯇꯥꯕ ꯉꯝꯗ꯭ꯔ ꯃꯥꯜꯂꯦ꯫ ꯔꯤꯀꯤꯅ, "ꯑꯇꯥꯕꯗꯣ ꯋꯥꯔꯦꯗ꯫ ꯃꯕꯨꯡꯅ ꯃꯔꯣꯜ ꯑꯃ, ꯃꯆꯟꯁꯤꯅ ꯃꯔꯣꯜ ꯑꯃ꯫ ꯄꯦꯜꯂꯕꯅꯤꯗ ꯑꯩꯗꯤ꯫ ꯑꯩꯗꯤ ꯍꯟꯖꯈ꯭ꯔꯒꯦꯀꯣ꯫ ꯑꯣ, ꯏꯟꯖꯤꯅꯤꯌꯔ ꯁꯥꯍꯦꯕ, ꯅꯅꯥꯏ ꯑꯩ ꯍꯟꯖꯈ꯭ꯔꯒꯦ꯫ ꯄꯨꯡꯁꯤ 10 ꯇꯥꯈꯤꯗꯧꯔꯦ꯫" "ꯀꯅꯥꯅ ꯈꯪꯒꯦ? ꯆꯠꯂꯣ ꯀꯩꯅꯣ꯫" "ꯃꯤꯅꯥ ꯍꯥꯏꯁꯤꯗꯤ꯫ ꯂꯥꯛꯑꯣ, ꯊꯣꯛꯑꯁꯤ꯫" ꯔꯤꯀꯤꯗꯨ ꯁꯅꯥꯍꯟꯕꯤꯗ ꯑꯃꯨꯛ ꯑꯣꯟꯁꯤꯜꯂꯛꯏ꯫ "ꯏꯃꯥ ꯏꯕꯦꯝꯃ, ꯑꯩ ꯑꯃꯨꯛ ꯍꯟꯖꯈ꯭ꯔꯒꯦ꯫" "ꯆꯠꯂꯣ, ꯆꯠꯂꯣ꯫ ꯏꯃꯧꯒ ꯏꯁꯨꯒ ꯄꯨꯔꯒ ꯍꯌꯦꯡ ꯉꯟꯇꯥꯅ ꯂꯥꯛꯎꯀꯣ꯫" "ꯍꯣꯏ, ꯏꯃꯥ ꯏꯕꯦꯝꯃ, ꯂꯥꯛꯆꯒꯦ꯫ ꯑꯗꯣ ꯃꯂꯌꯥ, ꯗꯗꯥ ꯑꯃꯨꯛ ꯆꯠꯂꯒꯦꯀꯣ꯫" ꯃꯂꯌꯥ ꯃꯃꯥꯏꯗꯨ ꯇꯞꯅ ꯅꯣꯟꯈꯠꯂꯛꯏ, ꯑꯗꯨꯒ ꯍꯥꯏꯔꯛꯏ, "ꯍꯣꯏ ꯗꯥ ꯔꯤꯀꯤ, ꯍꯟꯕꯤꯔꯣ, ꯑꯩ ꯂꯩꯖꯍꯧꯔꯒꯦ꯫" "ꯂꯩꯍꯧꯔꯣ, ꯂꯩꯍꯧꯔꯣ, ꯄꯣꯊꯥꯍꯧꯔꯣ꯫ Good night." Ricky ꯏꯕꯣꯆꯧꯕꯅ ꯊꯤꯟꯗꯣꯔꯛꯏ꯫ ꯁꯨꯃꯥꯡ ꯃꯇꯣꯟꯗ ꯈꯥꯝꯂꯤꯕ ꯒꯥꯔꯤꯗꯨꯒꯤ ꯃꯅꯥꯛꯇ ꯉꯥꯏꯍꯥꯛ ꯂꯦꯞꯃꯤꯟꯅꯩ꯫ "ꯚꯥꯏ, ꯑꯩꯈꯣꯏ ꯏꯆꯟ ꯇꯣꯝꯕꯤꯁꯦ ꯄꯥꯝꯗꯤ ꯄꯥꯝꯃꯨꯏꯍꯦ꯫" "ꯑꯦ, ꯀꯩꯒꯤ?" "ꯍꯩ, ꯏꯀꯥꯏꯗꯕ, ꯊꯣꯠꯆ ꯅꯧꯖꯈ꯭ꯔꯕꯤ ꯏꯆꯟꯅꯤꯅꯦ꯫ ꯑꯗꯨꯕꯨ ꯉꯁꯤ ꯑꯍꯤꯡꯗꯤ ꯍꯧꯗꯣꯡ ꯏꯀꯥꯏꯗꯕꯅ ꯏꯆꯟꯁꯦ ꯂꯩꯈꯣꯛꯇꯒꯤ ꯊꯥꯗꯠꯄꯤꯗꯧꯔꯦ ꯈꯜꯂꯨꯕꯗꯅꯦ, ꯄꯥꯝꯃꯨꯖꯔꯤꯅꯤꯅꯦ ꯏꯆꯟꯅꯤꯅ꯫" "ꯌꯥꯔꯦ, ꯄꯥꯝꯃꯨꯕꯤꯌꯨ ꯍꯥꯏꯗꯤ ꯏꯄꯣꯠꯅꯤ꯫ ꯑꯩꯁꯨ ꯄꯥꯝꯃꯨꯔꯤꯅꯤ ꯀꯩꯅꯣ, ꯊꯥꯗꯠꯄꯤꯗꯧꯔꯦꯅ꯫ ꯑꯗꯣ ꯎꯄꯥꯏ ꯂꯩꯇꯦ, ꯃꯁꯥꯒꯤ ꯃꯔꯥꯜꯅꯤ꯫ ꯑꯗꯨꯃꯛ ꯊꯥꯗꯠꯄ ꯇꯥꯕꯅꯤ꯫" "ꯑꯦ, ꯏꯆꯟꯅ ꯀꯔꯤ ꯂꯥꯟꯈ꯭ꯔꯒꯦ ꯍꯥꯏꯔꯤꯁꯦ?" "ꯂꯥꯜꯂꯤ, ꯌꯥꯝ ꯂꯥꯜꯂꯤ꯫ ꯃꯥ ꯀꯅꯥꯅ ꯐꯖꯧ ꯍꯥꯏꯒꯦ? ꯀꯅꯥꯅ ꯃꯉꯣꯟꯗ ꯅꯨꯡꯁꯤꯍꯜꯂꯣ ꯍꯥꯏꯒꯦꯕ? ꯃꯁꯛꯁꯤꯅ ꯑꯔꯩꯈꯩ ꯐꯖꯍꯜꯂꯦ, ꯇꯞ ꯇꯥꯕ ꯃꯈꯩꯁꯨ ꯅꯨꯡꯁꯤꯍꯜꯂꯦ꯫ ꯑꯗꯨꯅꯗꯤ ꯂꯩꯈꯣꯛꯇꯒꯤ ꯀꯦꯟꯖꯕ ꯇꯥꯕ꯫ ꯁꯤꯕꯨ ꯑꯩꯅꯔꯣ? ꯉꯁꯤ ꯑꯍꯤꯡ ꯏꯈꯨꯠꯃꯛꯅ ꯃꯥꯕꯨ ꯂꯩꯈꯣꯛꯇꯒꯤ, ꯌꯥꯝ ꯊꯤꯅꯅꯦ, ꯂꯩꯈꯣꯛꯇꯒꯤ ꯊꯥꯗꯠꯄꯤꯅꯤ ꯍꯥꯏꯔꯤ꯫" "ꯍꯨꯔꯥꯟꯕ, ꯃꯤꯅꯥꯏ, ꯏꯆꯟꯁꯨ ꯍꯨꯔꯥꯟꯕꯤꯔꯦ, ꯍꯨꯔꯥꯟꯕꯤꯔꯝꯅꯤꯅ ꯍꯧꯖꯤꯛꯇꯤ ꯅꯄꯣꯠ ꯑꯃꯨꯛ ꯑꯣꯏꯔꯦꯅꯦ꯫ ꯅꯄꯣꯠꯅꯤꯅ ꯊꯥꯗꯠꯂꯣ, ꯊꯥꯗꯠꯂꯣ꯫ ꯊꯥꯗꯠꯅꯤꯡꯕ ꯃꯑꯣꯡꯗ ꯊꯥꯗꯠꯂꯣꯀꯣ꯫ ꯑꯩ ꯆꯠꯈ꯭ꯔꯒꯦ꯫ Good night." "ꯆꯠꯂꯣ, ꯆꯠꯂꯣ꯫ ꯑꯩ ꯂꯩꯍꯧꯔꯦꯀꯣ꯫ Good night." ꯔꯤꯀꯤꯗꯣ ꯃꯥꯒꯤ ꯒꯥꯔꯤꯗ ꯀꯥꯈꯠꯈ꯭ꯔꯒ ꯁ꯭ꯇꯥꯔꯠ ꯇꯧꯗꯨꯅ ꯃꯃꯥꯏ ꯂꯩꯊꯣꯛ ꯑꯃꯨꯛꯁꯨ ꯍꯥꯏꯔꯛꯏ, "ꯍꯩ, ꯍꯨꯔꯥꯟꯕ, ꯒꯨꯗ ꯅꯥꯏꯠ, ꯒꯨꯗ ꯅꯥꯏꯠ꯫ ꯑꯩ ꯆꯠꯂꯦꯀꯣ꯫" ꯑꯁꯨꯝꯅ ꯔꯤꯀꯤꯗꯣ ꯒꯥꯔꯤ ꯊꯧꯗꯣꯛꯑꯒ ꯆꯠꯈ꯭ꯔꯦ꯫ ꯏꯕꯣꯆꯧꯕꯁꯨ ꯅꯣꯡꯃꯩ ꯅꯣꯡꯃꯩ ꯌꯦꯡꯂꯒ ꯂꯩꯍꯧꯏ꯫ ꯁꯣꯝꯗ ꯁꯅꯥꯍꯟꯕꯤꯗꯣ ꯃꯂꯌꯥꯗ ꯌꯦꯡꯂꯒ ꯌꯥꯝ ꯅꯨꯡꯁꯤꯅ ꯍꯥꯏꯔꯛꯂꯝꯃꯤ, "ꯏꯕꯦꯝꯃ, ꯏꯃꯧꯁꯨ ꯋꯥꯔꯝꯂꯅꯤ, ꯄꯣꯊꯥꯔꯨꯔꯣ꯫ ꯅꯪ ꯇꯥꯝꯆꯧꯒꯤ ꯀꯥꯗꯅꯦ ꯏꯃꯥ ꯊꯤꯟꯕꯤꯔꯒꯦ꯫" "ꯍꯣꯏ ꯏꯃꯥ꯫" ꯂꯥꯛꯑꯣ, ꯂꯥꯛꯑꯣ꯫" ꯑꯁꯨꯝꯅ ꯁꯅꯥꯍꯟꯕꯤꯅ ꯃꯃꯧꯕꯨ ꯏꯕꯣꯆꯧꯕꯒꯤ ꯀꯥꯗ ꯄꯨꯈꯠꯄꯤꯔꯛꯏ꯫ ꯂꯩꯁꯥꯕꯤ ꯑꯍꯨꯝꯗꯨꯁꯨ ꯄꯨꯟꯅ ꯀꯥꯗ ꯆꯪꯃꯤꯟꯅꯔꯛꯏ꯫ "ꯏꯕꯦꯝꯃ, ꯅꯪ ꯇꯥꯝꯆꯧꯒꯤ ꯐꯃꯨꯡꯅꯤ꯫ ꯐꯃꯨꯡꯁꯤꯗ ꯍꯦꯛꯇ ꯐꯝꯃꯨ꯫" ꯃꯂꯌꯥꯗꯣ ꯏꯕꯣꯆꯧꯕꯒꯤ ꯐꯃꯨꯡ ꯃꯆꯤꯗꯨꯗ ꯇꯞꯅ ꯐꯝꯊꯔꯝꯃꯤ꯫ ꯏꯕꯣꯆꯧꯕꯗꯨ ꯀꯥꯗꯨꯗ ꯁꯠ ꯆꯪꯉꯛꯏ, ꯑꯗꯨꯒ ꯃꯆꯥꯅꯨꯄꯤ ꯅꯥꯎꯕꯤꯗ ꯑꯣꯟꯁꯤꯜꯂꯒ, "ꯅꯥꯎꯕꯤ, ꯄ꯭ꯔꯦꯃꯤꯒ ꯔꯤꯇꯥꯒꯁꯤ ꯀꯃꯥꯏ ꯇꯧꯅꯤ? ꯊꯤꯟꯕꯤꯔꯨꯕꯅ ꯐꯔꯗ꯭ꯔꯥ? ꯃꯕꯥꯅꯤꯗ ꯆꯠꯍꯟꯈꯤꯕꯁꯨ ꯅꯨꯡꯉꯥꯏꯇꯦ, ꯅꯨꯃꯤꯗꯥꯡꯅꯤꯅ ꯑꯃꯨꯛ꯫" ꯅꯥꯎꯕꯤꯅ ꯈꯨꯝꯗ꯭ꯔꯤꯉꯩꯗ ꯁꯅꯥꯍꯟꯕꯤꯅ, "ꯑꯆꯧꯕ, ꯉꯁꯤꯁꯤ ꯅꯆꯟꯁꯤꯡꯁꯨ ꯏꯃꯥꯒ ꯄꯨꯟꯅ ꯇꯨꯝꯂꯗꯣꯏꯅꯤꯅꯦ꯫ ꯃꯃꯥꯍꯣꯏꯗꯅꯦ ꯉꯁꯤꯗꯤ ꯂꯩꯃꯤꯟꯅꯔꯒꯦ ꯍꯥꯏꯈ꯭ꯔꯕꯅꯤ꯫ ꯍꯌꯦꯡꯁꯨꯅꯦ ꯊꯕꯛ ꯌꯥꯝ ꯆꯤꯟꯗꯧꯔꯤꯅꯤ꯫ ꯏꯃꯧ ꯌꯦꯡꯕ ꯂꯥꯛꯅꯕ ꯃꯌꯥꯝꯗꯨꯒꯤꯅꯦ ꯆꯥ ꯂꯣꯟꯊꯣꯛ ꯂꯣꯟꯁꯤꯟ꯫ ꯏꯆꯥꯁꯤꯡ ꯂꯩꯔꯗꯤ ꯑꯃꯁꯨ ꯑꯃꯁꯨ ꯏꯅꯪꯇ ꯅꯪꯉꯤꯗꯅ꯫" "ꯍꯣꯏ, ꯍꯣꯏ, ꯏꯃꯥ, ꯌꯥꯅꯤ ꯍꯥꯏꯔꯒꯕꯨꯗꯤ ꯂꯩꯃꯤꯟꯅꯔꯣ꯫" ꯑꯁꯤ ꯍꯥꯏꯔꯒ ꯏꯕꯣꯆꯧꯕꯗꯣ ꯃꯥꯒꯤ ꯀꯥꯒꯤ ꯊꯥꯔꯤꯕ ꯁꯣꯐꯥꯗꯨꯗ ꯆꯪꯁꯤꯜꯂꯒ ꯐꯝꯈ꯭ꯔꯦ꯫ ꯁꯅꯥꯍꯟꯕꯤꯅ, "ꯅꯥꯎꯕꯤꯌꯥ꯫" "ꯀꯔꯤ ꯍꯥꯏꯒꯦ, ꯃꯥꯆꯧꯕꯤ?" "ꯅꯪ ꯆꯠꯂꯨ꯫ ꯏꯃꯥꯒꯤ ꯀꯥꯗ ꯆꯪꯂꯒꯅꯦ, ꯎꯄꯨꯗ ꯍꯥꯡꯂꯒꯅꯦ, ꯅꯅꯝꯃꯅ ꯍꯣꯡꯗꯣꯛꯅꯕ ꯐꯤꯔꯣꯟꯗꯣ ꯂꯧꯔꯨꯆꯣ꯫ ꯅꯅꯝꯃꯁꯦ ꯍꯌꯦꯡ ꯉꯟꯇꯥꯅ ꯍꯧꯒꯠꯀꯗꯕꯅꯤ꯫ ꯅꯅꯝꯃꯅ ꯏꯔꯨꯖꯕ ꯂꯣꯏꯔꯒꯅꯦ, ꯍꯣꯡꯗꯣꯛꯅꯕ ꯐꯅꯦꯛꯀ ꯐꯤꯒꯗꯣ ꯂꯧꯕꯤꯔꯨꯔꯣ꯫" "ꯍꯣꯏ, ꯃꯥꯆꯧꯕꯤ꯫" ꯅꯥꯎꯕꯤꯗꯣ ꯀꯥꯗꯨꯗꯒꯤ ꯊꯣꯛꯈꯤꯒꯦ ꯇꯧꯏ, ꯑꯗꯨꯕꯨ ꯏꯕꯣꯆꯧꯕꯅ, "ꯌꯥꯔꯣꯏ, ꯌꯥꯔꯣꯏ꯫ ꯏꯃꯥꯒꯤ ꯎꯄꯨꯗ ꯌꯥꯎꯕꯅꯦ ꯑꯃꯟꯕ ꯐꯤꯔꯣꯜꯁꯤꯡꯗꯣ ꯁꯦꯠꯍꯟꯕ ꯌꯥꯔꯣꯏꯀꯣ꯫ ꯅꯃꯧꯁꯦ ꯐꯤ ꯑꯃꯟꯕꯒ ꯁꯦꯠꯍꯟꯕ ꯌꯥꯕ ꯅꯠꯇꯦ꯫ ꯍꯌꯦꯡ ꯏꯔꯨꯖꯕ ꯂꯣꯏꯔꯒ ꯍꯣꯡꯗꯣꯛꯄ ꯅꯪꯅꯕ ꯐꯤꯗꯣ ꯑꯩ ꯂꯩꯔꯨꯒꯦ꯫" ꯏꯕꯣꯆꯧꯕꯒꯤ ꯋꯥꯗꯣ ꯇꯥꯕꯗ ꯁꯅꯥꯍꯟꯕꯤ, ꯄ꯭ꯔꯦꯃꯤ, ꯔꯤꯇꯥ ꯃꯈꯣꯏꯗꯣ ꯉꯛꯅ ꯌꯦꯡꯅꯩ꯫ ꯅꯥꯎꯕꯤꯁꯨ ꯊꯣꯡꯖꯤꯟꯗꯣ ꯀꯥꯟꯊꯣꯛꯀꯦ ꯇꯧꯔꯝꯕꯅꯤ, ꯑꯗꯨꯕꯨ ꯆꯞ ꯂꯦꯞꯄꯤ꯫ ꯑꯗꯨꯒ ꯃꯃꯥꯏꯗꯣ ꯂꯩꯁꯤꯜꯂꯛꯑꯒ ꯁꯣꯐꯥꯗ ꯐꯝꯂꯤꯕ ꯃꯥꯒꯤ ꯇꯥꯝꯆꯧꯗ ꯃꯃꯤꯠꯇꯣ ꯑꯔꯩꯈꯩ ꯂꯥꯎꯊꯣꯛꯑꯒ ꯌꯦꯡꯂꯒ ꯂꯩꯔꯤ꯫ ꯅꯣꯛꯅꯤꯡꯕꯅꯁꯨ ꯂꯣꯏꯔꯦ꯫ ꯅꯥꯎꯕꯤꯗꯣ ꯉꯥꯏꯍꯥꯛ ꯌꯦꯡꯂꯒ ꯏꯕꯣꯆꯧꯕꯒꯤ ꯃꯅꯥꯛꯇ ꯆꯪꯁꯤꯟꯈ꯭ꯔꯦ꯫ ꯑꯗꯨꯒ ꯁꯣꯐꯥꯗꯨꯗ ꯒꯤꯠ ꯂꯥꯎꯅ ꯐꯝꯊꯔꯒ ꯋꯥꯟꯊꯈꯩ ꯅꯣꯛꯄ ꯍꯧꯔꯦ꯫ "ꯇꯥꯝꯆꯧ, ꯅꯪ ꯏꯅꯝꯃꯒꯤ ꯐꯤ ꯑꯃꯨꯛ ꯂꯩꯔꯨꯒꯦ ꯍꯥꯏꯔꯣ?" "ꯂꯩꯔꯨꯗꯣꯏꯅꯦ꯫" "ꯀꯩꯁꯨ ꯀꯥꯏꯗꯦ ꯀꯩꯅꯣ, ꯑꯍꯟꯕꯅꯤ꯫ ꯇꯥꯝꯆꯧꯁꯨ ꯅꯣꯏ ꯃꯥꯆꯧꯕꯤꯒꯤ ꯐꯅꯦꯛꯅ ꯌꯣꯝꯂꯒ ꯆꯥꯎꯔꯛꯏꯅꯤ ꯀꯩꯅꯣ꯫" "ꯇꯥꯝꯆꯧꯗꯤ ꯏꯅꯝꯃꯒꯤ ꯐꯅꯦꯛꯇꯣ ꯀꯗꯥꯏꯗꯒꯤ ꯂꯩꯔꯨꯗꯣꯏꯕ?" "ꯑꯩꯈꯣꯏ ꯃꯈꯥ ꯂꯩꯀꯥꯏꯒꯤ ꯕꯖꯥꯔꯁꯤꯗꯒꯤ ꯂꯩꯗꯣꯏꯅꯤ ꯀꯩꯅꯣ꯫ ꯐꯅꯦꯛ ꯌꯣꯟꯕ ꯗꯨꯀꯥꯟ ꯃꯌꯥꯝ ꯑꯃ ꯂꯩꯗꯨꯗꯤ꯫" "ꯑꯁ, ꯁꯤꯔꯦꯗ ꯑꯩꯗꯤ꯫ ꯇꯥꯝꯆꯧ, ꯌꯥꯝ ꯇꯥꯅꯤꯡꯗ꯭ꯔꯦ ꯅꯪ꯫ ꯇꯨꯝꯃꯨꯔꯣ ꯆꯠꯂꯣ꯫ ꯅꯁꯛꯇꯨ ꯌꯦꯡꯅꯤꯡꯗꯕꯅ ꯂꯣꯏꯔꯦ꯫ ꯑꯌꯨꯛ ꯑꯉꯟꯕꯗꯨꯗ ꯀꯅꯥꯒꯤ ꯐꯅꯦꯛ ꯌꯣꯟꯕ ꯗꯨꯀꯥꯟ ꯍꯥꯡꯗꯧꯔꯤꯒꯦ?" "ꯐꯣꯟ ꯇꯧꯔꯒ ꯀꯧꯊꯣꯛꯑꯒ ꯂꯣꯏꯔꯦ ꯀꯩꯅꯣ꯫ ꯄꯣꯠ ꯂꯩꯕꯤꯒꯦ ꯍꯥꯏꯕꯅꯦ, ꯍꯔꯥꯎꯕꯅ ꯂꯣꯏꯔꯗꯣꯏꯅꯤ꯫" "ꯍꯣ ꯏꯕꯨꯡ, ꯏꯀꯥꯏ ꯈꯪꯗꯕꯧ, ꯍꯧꯗꯣꯡ ꯃꯃꯥꯏ ꯄꯥꯟꯕꯧ, ꯏꯅꯝꯃꯒꯤ ꯐꯅꯦꯛꯇꯣ ꯇꯥꯝꯆꯧꯅ ꯂꯩꯔꯨꯗ꯭ꯔꯁꯨ ꯌꯥꯔꯅꯤꯌꯦ꯫ ꯃꯥꯆꯧꯕꯤꯅꯅꯦ, ꯃꯃꯧ ꯂꯥꯛꯑꯒ ꯁꯦꯠꯅꯅꯕ ꯐꯖ ꯐꯖꯕ ꯁꯨꯠ ꯃꯌꯥꯝ ꯑꯃꯅꯦ ꯂꯩꯔꯒ ꯊꯝꯖꯈ꯭ꯔꯕꯅꯦ꯫ ꯑꯍꯟꯕꯅꯦ, ꯑꯍꯟꯕ꯫ ꯑꯗꯨꯏꯅꯦ ꯏꯅꯝꯃꯗ ꯁꯦꯠꯍꯟꯗꯧꯔꯤꯕꯁꯦ꯫ ꯅꯨꯄꯥ ꯃꯥꯅ ꯐꯅꯦꯛ ꯂꯩꯕ ꯆꯠꯂꯨꯅꯤ ꯀꯥꯏꯅ꯫ ꯇꯠ, ꯃꯁꯛꯁꯤꯒ꯫" ꯏꯕꯣꯆꯧꯕꯗꯣ ꯅꯥꯎꯕꯤꯒꯤ ꯋꯥꯗꯨꯗ ꯏꯀꯥꯏꯔ ꯃꯥꯜꯂꯦ, ꯐꯨꯛ ꯍꯧꯒꯠꯂꯦ꯫ "ꯆꯤꯡꯍꯟꯕꯤ, ꯅꯪ ꯉꯝꯖꯔꯣꯅꯦ꯫" ꯋꯥꯗꯣ ꯍꯥꯏꯔꯝꯂꯒ ꯇꯥꯋꯦꯜ ꯑꯃ ꯄꯥꯏꯔꯒ ꯕꯥꯠꯔꯨꯝꯗ ꯆꯪꯈ꯭ꯔꯦ꯫ ꯃꯆꯥ ꯑꯅꯤꯒꯤ ꯃꯇꯧꯗꯨꯗ ꯁꯅꯥꯍꯟꯕꯤ ꯁꯤꯊ ꯁꯤꯊ ꯅꯣꯛꯆꯔꯤ꯫ ꯅꯥꯎꯕꯤꯁꯨ ꯊꯣꯛꯈ꯭ꯔꯦ, ꯑꯗꯨꯒ ꯃꯂꯌꯥꯅ ꯍꯣꯡꯗꯣꯛꯅꯕ ꯐꯅꯦꯛꯀ ꯐꯤꯒ ꯁꯨꯠ ꯑꯃꯅꯤ ꯄꯨꯔꯒ ꯑꯃꯨꯛ ꯂꯥꯛꯂꯦ꯫ "ꯏꯅꯝꯃ, ꯐꯤꯁꯦ ꯁꯣꯐꯥꯁꯤꯗ ꯊꯅꯝꯂꯒꯦ꯫ ꯏꯅꯝꯃꯅ ꯑꯄꯥꯝꯕ ꯈꯜꯂꯒ ꯑꯗꯨꯝ ꯍꯣꯡꯗꯣꯛꯄꯤꯔꯣ꯫" "ꯍꯣꯏ꯫" "ꯏꯕꯦꯝꯃ, ꯇꯨꯝꯃꯣꯀꯣ, ꯏꯃꯥꯁꯨ ꯋꯥꯔꯦ, ꯉꯥꯏꯍꯥꯛꯇ ꯄꯣꯊꯥꯔꯨꯈꯤꯒꯦ꯫" "ꯍꯣꯏ, ꯏꯃꯥ꯫" ꯅꯥꯎꯕꯤꯅ, "ꯏꯅꯝꯃ, ꯑꯩꯒꯤ ꯏꯕꯨꯡ ꯑꯔꯤꯕ ꯃꯊꯣꯡ ꯆꯥꯗꯕꯁꯦ ꯏꯅꯝꯃ ꯑꯣꯏꯖꯍꯧꯔꯣ, ꯑꯩꯈꯣꯏꯁꯨ ꯇꯨꯝꯃꯨꯔꯒꯦ꯫" ꯃꯂꯌꯥꯗꯣ ꯅꯥꯎꯕꯤꯗ ꯌꯦꯡꯂꯒ ꯌꯥꯝ ꯏꯀꯥꯏꯅ ꯅꯣꯛꯂꯛꯏ꯫ ꯁꯅꯥꯍꯟꯕꯤꯅ, "ꯊꯤꯗ, ꯑꯉꯥꯎꯕꯤꯁꯤꯗꯤ, ꯂꯥꯛꯑꯣ, ꯂꯥꯛꯑꯣ, ꯊꯣꯛꯑꯣ, ꯑꯩꯈꯣꯏꯁꯨ ꯇꯨꯝꯃꯨꯔꯁꯤ꯫" ꯁꯅꯥꯍꯟꯕꯤꯒ ꯂꯩꯁꯥꯕꯤ ꯑꯍꯨꯝꯗꯨꯒ ꯀꯥꯗꯨꯗꯒꯤ ꯃꯔꯤ ꯃꯔꯤ ꯊꯣꯛꯈ꯭ꯔꯦ꯫ ꯃꯂꯌꯥꯗꯣ ꯅꯣꯡꯃꯤ ꯅꯣꯡꯃꯤ ꯌꯦꯡꯂꯒ ꯂꯩꯍꯧꯏ꯫